ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯨꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ 74ꯁꯨꯕ ꯃꯅꯤꯄꯨꯔ ꯏꯟꯗꯤꯄꯦꯟꯗꯦꯟꯁ ꯗꯦ ꯊꯧꯔꯝ ꯄꯥꯡꯊꯣꯛꯅꯈ꯭ꯔꯦ꯫ ꯑꯣꯜ ꯃꯅꯤꯄꯨꯔ ꯄ꯭ꯔꯦꯁ ꯑꯦꯁꯣꯁꯤꯌꯦꯁꯟ, ꯑꯝꯄꯥꯅ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯗ ꯃꯥꯁꯛ ꯑꯃꯗꯤ ꯁꯦꯅꯤꯇꯥꯏꯖꯔ ꯄꯟꯗꯤꯜ ꯄꯤꯈ꯭ꯔꯦ꯫ ꯂꯣꯏꯅꯅ Youth Affairs and Sports Minister Kiren ꯔꯤꯖꯤꯖꯨꯅ Fit India Freedom Run launch ꯇꯧꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ Protection and Preservation Committee Manipur, PPCMꯅ ꯁꯤꯟꯗꯨꯅ ꯏꯪ 1947ꯀꯤ ꯑꯥꯒꯁ 14ꯒꯤ ꯑꯍꯤꯡ ꯅꯣꯡꯌꯥꯏꯗ ꯃꯅꯤꯄꯨꯔꯅ ꯕ꯭ꯔꯤꯇꯤꯁꯀꯤ ꯃꯈꯨꯠꯇꯒꯤ ꯑꯃꯨꯛ ꯍꯟꯅ ꯅꯤꯡꯇꯝꯕ ꯐꯪꯈꯤꯕ 74ꯁꯨꯕ ꯃꯅꯤꯄꯨꯔ ꯏꯟꯗꯤꯄꯦꯟꯗꯦꯟꯁ ꯗꯦ 2020ꯒꯤ ꯄꯥꯂꯟ ꯊꯧꯔꯝ ꯋꯥꯍꯦꯡ ꯂꯩꯀꯥꯏꯗ ꯂꯩꯕ PPCMꯒꯤ ꯑꯣꯐꯤꯁꯇ ꯄꯥꯡꯊꯣꯛꯈ꯭ꯔꯦ꯫ ꯃꯥꯂꯦꯝꯒꯤ ꯑꯣꯏꯅ ꯑꯀꯤꯕ ꯐꯪꯅ ꯁꯟꯗꯣꯔꯛꯂꯤꯕ ꯀꯣꯚꯤꯗ-19ꯒꯤ ꯂꯥꯏꯅꯥꯅ ꯂꯥꯏꯆꯠ ꯑꯁꯤꯅ ꯏꯔꯝꯗꯝ ꯑꯁꯤꯗꯁꯨ ꯂꯦꯞꯇꯅ ꯃꯤꯑꯣꯏ ꯀꯌꯥ ꯑꯁꯤꯕꯒꯤ ꯀꯌꯥꯠꯇ ꯇꯥꯍꯜꯂꯛꯄꯅ ꯃꯔꯝ ꯑꯣꯏꯔꯒ ꯁꯣꯁꯤꯌꯦꯜ ꯒꯦꯗꯔꯤꯡ ꯇꯧꯕ ꯌꯥꯗꯕꯒꯤ ꯆꯠꯅ ꯄꯊꯥꯞ ꯂꯩꯕꯅ ꯍꯟꯗꯛ ꯆꯍꯤꯒꯤꯗꯤ ꯃꯃꯤꯡꯇꯒꯤ ꯑꯣꯏꯅ ꯃꯅꯤꯄꯨꯔ ꯏꯟꯗꯤꯄꯦꯟꯗꯦꯟꯁ ꯗꯦ ꯄꯥꯡꯊꯣꯛꯄꯅꯤ꯫ ꯊꯧꯔꯝ ꯑꯁꯤ ꯄꯥꯡꯊꯣꯛꯄꯒꯤ ꯃꯔꯨꯑꯣꯏꯕ ꯄꯥꯟꯗꯝꯗꯤ ꯂꯝꯗꯝ ꯑꯁꯤ ꯍꯧꯈꯤꯕ ꯆꯍꯤ ꯀꯌꯥꯗꯒꯤ ꯅꯤꯡꯇꯝꯅ ꯄꯥꯜꯂꯛꯄ ꯂꯝꯗꯝ ꯑꯃꯅꯤ ꯍꯥꯏꯕꯁꯤ ꯈꯪꯅꯕ ꯑꯃꯗꯤ ꯄꯨꯋꯥꯔꯤꯒꯤ ꯍꯧꯈꯤꯕ ꯊꯧꯗꯣꯛ ꯈꯔꯗ ꯑꯁꯣꯏꯕ ꯑꯃꯗꯤ ꯄꯥꯡꯗꯕꯒꯤ ꯊꯧꯑꯣꯡꯗꯒꯤ ꯃꯇꯝ ꯈꯔ ꯃꯤꯈꯥ ꯄꯣꯜꯂꯨꯔꯕꯁꯨ ꯑꯃꯨꯛ ꯍꯟꯅ ꯅꯤꯡꯇꯝꯅ ꯄꯥꯜꯂꯝꯈꯤ ꯍꯥꯏꯕꯗꯨ ꯈꯪꯅꯕꯒꯤꯗꯃꯛꯇꯅꯤ ꯍꯥꯏꯔꯤ꯫ ꯄꯥꯠꯁꯣꯏ ꯃꯈꯥ ꯌꯥꯏꯐ ꯂꯨꯞ, ꯄꯥꯝꯌꯥꯜ ꯑꯃꯗꯤ ꯋꯤꯃꯦꯟ ꯗꯦꯕꯂꯞꯃꯦꯟ ꯑꯦꯁꯣꯁꯤꯌꯦꯁꯟ ꯄꯥꯠꯁꯣꯏ ꯄꯥꯔꯠ 2 ꯃꯈꯥ ꯂꯩꯀꯥꯏꯅꯁꯨ PPCMꯒꯤ ꯃꯈꯥꯗ ꯁꯤꯟꯗꯨꯅ 74ꯔꯛꯁꯨꯕ ꯃꯅꯤꯄꯨꯔꯒꯤ ꯅꯤꯡꯇꯝꯕ ꯅꯨꯃꯤꯠ ꯉꯁꯤ ꯄꯥꯝꯌꯥꯜꯒꯤ ꯁꯪꯂꯦꯟꯗ ꯄꯥꯂꯟ ꯇꯧꯈꯤ꯫ ꯊꯧꯔꯝ ꯑꯗꯨꯗ ꯄꯥꯝꯌꯥꯜꯒꯤ ꯄ꯭ꯔꯁꯤꯗꯦꯟꯠ ꯋꯥꯍꯦꯡꯕꯝ ꯍꯦꯃꯟꯇ ꯃꯩꯇꯩ, PPCMꯒꯤ ꯄꯕ꯭ꯂꯤꯁꯤꯇꯤ ꯁꯕ ꯀꯃꯤꯇꯤꯒꯤ ꯀꯟꯚꯦꯅꯔ ꯇꯣꯡꯕ꯭ꯔꯝ ꯑꯣꯡꯕꯤ ꯏꯕꯦꯝꯆꯥ, ꯄꯥꯝꯌꯥꯜꯒꯤ ꯑꯦꯛꯁ ꯁꯦꯀ꯭ꯔꯦꯇꯔꯤꯁꯤꯡ, ꯋꯤꯃꯦꯟ ꯗꯦꯕꯂꯞꯃꯦꯟꯠ ꯑꯦꯁꯣꯁꯤꯌꯦꯁꯟꯒꯤ ꯄ꯭ꯔꯁꯤꯗꯦꯟꯠ ꯑꯁꯤꯅꯆꯤꯡꯕ ꯃꯤꯑꯣꯏ ꯀꯌꯥꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝꯗ ꯄꯥꯝꯌꯥꯜ ꯀ꯭ꯂꯕꯀꯤ ꯄ꯭ꯔꯁꯤꯗꯦꯟꯠ W ꯍꯦꯃꯟꯇ ꯃꯩꯇꯩ ꯑꯃꯗꯤ ꯄ꯭ꯔꯁꯤꯗꯦꯟꯠ ꯃꯦꯝꯕꯔꯁꯤꯡꯅ ꯏꯕꯨꯙꯧ ꯄꯥꯈꯪꯕꯒꯤ ꯐꯤꯔꯥꯜ ꯆꯤꯡꯈꯠꯈꯤ꯫ Coalition for Indigenous Right Campaign, ꯁꯔꯀꯥ ꯃꯅꯤꯄꯨꯔꯅ ꯁꯤꯟꯗꯨꯅ ꯃꯅꯤꯄꯨꯔ ꯅꯤꯡꯇꯝꯕ ꯅꯨꯃꯤꯠ ꯏꯝꯐꯥꯜ ꯏꯁꯀꯤ ꯃꯅꯨꯡ ꯆꯟꯅ ꯂꯩꯕ ꯃꯅꯥ ꯀꯩꯕꯤꯗ ꯄꯥꯡꯊꯣꯛꯈ꯭ꯔꯦ꯫ ꯊꯧꯔꯝ ꯑꯗꯨꯗ ꯄ꯭ꯔꯁꯤꯗꯦꯟꯠ ꯃꯦꯝꯕꯔꯁꯤꯡ ꯑꯣꯏꯅ ꯁꯣꯃꯔꯦꯟꯗ꯭ꯔꯣ, ꯄ꯭ꯔꯁꯤꯗꯦꯟꯠ ꯁꯔꯀꯥ, ꯂꯣꯡꯖꯝ ꯔꯇꯟ, ꯚꯥꯏꯁ ꯄ꯭ꯔꯁꯤꯗꯦꯟꯠ, ꯑꯣꯏꯅꯥꯝ ꯕꯤꯃꯣꯂꯥ, ꯄ꯭ꯔꯁꯤꯗꯦꯟꯠ ꯏꯀꯜ, ꯅꯤꯡꯊꯧꯖꯝ ꯑꯖꯤꯠ, ꯄ꯭ꯔꯁꯤꯗꯦꯟꯠ ꯀꯤꯃꯥꯁ, ꯃꯣꯏꯔꯥꯡꯊꯦꯝ ꯖꯤꯂꯥꯉꯝꯕ, ꯚꯥꯏꯁ ꯄ꯭ꯔꯁꯤꯗꯦꯟꯠ ꯎꯀꯜ, A ꯁꯤꯗꯝ, ꯚꯥꯏꯁ ꯄ꯭ꯔꯁꯤꯗꯦꯟꯠ ꯏꯔꯥꯕꯠ ꯃꯦꯃꯣꯔꯤꯌꯦꯜ ꯇ꯭ꯔꯁꯅ ꯁꯔꯨꯛ ꯌꯥꯈꯤ꯫ ꯄ꯭ꯔꯁꯤꯗꯦꯟꯠ ꯁꯣꯃꯔꯦꯟꯗ꯭ꯔꯣꯅ ꯃꯥꯂꯦꯝ ꯄꯨꯕ ꯄꯥꯐꯜ ꯌꯦꯛꯄ ꯏꯕꯨꯙꯧꯒꯤ ꯐꯤꯔꯥꯜ ꯆꯤꯡꯈꯠꯇꯨꯅ ꯑꯇꯤꯌꯥꯗ ꯃꯅꯤꯡ ꯇꯝꯅ ꯄꯥꯏꯍꯟꯈꯤ꯫ ꯊꯧꯔꯝ ꯑꯁꯤꯒꯤ ꯅꯨꯡꯒꯤ ꯋꯥꯔꯣꯜ ꯄꯤꯕꯗ ꯃꯣꯏꯔꯥꯡꯊꯦꯝ ꯑꯉꯝꯕ ꯃꯩꯇꯩꯅ ꯍꯥꯏ, ꯃꯇꯝ ꯑꯃꯗ ꯃꯅꯤꯡ ꯃꯈꯥ ꯇꯝꯅ ꯂꯩꯖꯔꯝꯕ ꯂꯝꯗꯝ ꯑꯃꯅꯤ ꯍꯥꯏꯕꯁꯤ ꯍꯧꯈ꯭ꯔꯕ ꯄꯨꯋꯥꯔꯤꯅ ꯈꯨꯗꯝꯅꯤ꯫ ꯅꯨꯃꯤꯠ ꯑꯁꯤꯗ ꯑꯩꯈꯣꯏꯒꯤ ꯅꯤꯡꯇꯝꯕ ꯐꯪꯖꯈꯤꯕ ꯅꯨꯡꯉꯥꯏꯔꯕ ꯄꯨꯋꯥꯔꯤꯒꯤ ꯇꯥꯡꯀꯛ ꯑꯃ ꯂꯩꯈꯤ ꯍꯥꯏꯕꯁꯤ ꯑꯩꯈꯣꯏꯒꯤ ꯃꯤꯔꯣꯜ ꯑꯁꯤꯅ ꯅꯤꯡꯁꯤꯡꯕ ꯃꯊꯧ ꯇꯥꯏ꯫ ꯑꯃꯗꯤ ꯑꯩꯈꯣꯏꯒꯤ ꯈꯨꯟꯅꯥꯏ ꯑꯁꯤꯒꯤ ꯆꯠꯅꯕꯤ, ꯅꯥꯠ ꯑꯃꯗꯤ ꯁꯦꯟꯃꯤꯠꯂꯣꯟ ꯁꯦꯝꯒꯠꯇꯨꯅ ꯑꯩꯈꯣꯏꯒꯤ ꯃꯥꯟꯅꯕ, ꯆꯥꯎꯈꯠꯄ, ꯃꯤꯄꯥꯜ ꯇꯥꯡꯗꯕ ꯈꯨꯟꯅꯥꯏ ꯑꯃ ꯁꯦꯝꯒꯠꯇꯨꯅ ꯋꯥꯈꯜꯂꯣꯟ ꯑꯗꯨ ꯉꯁꯤꯒꯤ ꯅꯨꯃꯤꯠ ꯑꯁꯤꯗꯒꯤ ꯋꯥꯁꯛ ꯂꯧꯔꯁꯤ ꯍꯥꯏꯕ ꯋꯥꯐꯝ ꯀꯌꯥ ꯐꯣꯡꯗꯣꯛꯈꯤ꯫ International Peace and Social Advancement, ꯏꯞꯁꯥꯅ ꯁꯤꯟꯗꯨꯅ ꯋꯥꯡꯗꯩ ꯃꯩꯇꯩ ꯂꯩꯀꯥꯏ ꯂꯥꯡꯒꯣꯜꯗ ꯃꯅꯤꯄꯨꯔꯅ ꯃꯅꯤꯡ ꯇꯝꯈꯤꯕꯒꯤ 74ꯁꯨꯕ ꯊꯧꯔꯝ ꯐꯤꯔꯥꯜ ꯆꯤꯡꯈꯠꯇꯨꯅ ꯄꯥꯡꯊꯣꯛꯈ꯭ꯔꯦ꯫ ꯉꯁꯤ ꯑꯒꯁ 14ꯒꯤ ꯑꯌꯨꯛ ꯄꯨꯡ 7:45 ꯔꯣꯝ ꯇꯥꯕꯗ ꯃꯅꯤꯄꯨꯔꯅ ꯕ꯭ꯔꯤꯇꯤꯁ ꯄꯦꯔꯥꯃꯥꯎꯟꯁꯤꯗꯒꯤ ꯃꯅꯤꯡ ꯇꯝꯕ ꯐꯪꯈꯤꯕꯒꯤ 74ꯔꯛꯁꯨꯕ ꯊꯧꯔꯝ ꯑꯁꯤ ꯋꯥꯡꯗꯩ ꯃꯩꯇꯩ ꯂꯩꯀꯥꯏꯒꯤ ꯀꯝꯃ꯭ꯌꯨꯅꯤꯇꯤ ꯍꯣꯜ ꯑꯃꯁꯨꯡ ꯒ꯭ꯔꯥꯎꯟꯗ ꯅꯦꯁꯅꯦꯜ ꯍꯦꯜꯊ ꯃꯤꯁꯟꯒꯤ SOP ꯉꯥꯛꯅ ꯄꯥꯈꯪꯕꯒꯤ ꯄꯥꯐꯜ ꯇꯨꯊꯨꯞ ꯃꯥꯄꯟ ꯊꯨꯞꯄ ꯌꯦꯛꯄ ꯐꯤꯔꯥꯜ ꯆꯤꯡꯈꯠꯇꯨꯅ ꯄꯥꯡꯊꯣꯛꯈꯤ꯫ ꯊꯧꯔꯝ ꯑꯗꯨꯗ ꯏꯞꯁꯥꯒꯤ ꯑꯦꯗꯚꯥꯏꯖꯔ H ꯏꯕꯣꯇꯣꯝꯕꯤ ꯈꯨꯃꯟꯅ ꯑꯊꯣꯏꯕ ꯃꯤꯊꯨꯡ, ꯏꯞꯁꯥꯒꯤ ꯄ꯭ꯔꯁꯤꯗꯦꯟꯠ ꯖꯣꯏꯆꯟꯗ꯭ꯔ ꯀꯣꯟꯊꯧꯖꯝꯅ ꯄ꯭ꯔꯁꯤꯗꯦꯟꯠ ꯑꯃꯁꯨꯡ ꯋꯥꯡꯗꯩ ꯃꯩꯇꯩ ꯂꯩꯀꯥꯏ ꯌꯨꯅꯤꯌꯟꯒꯤ ꯑꯦꯛꯁ ꯄ꯭ꯔꯁꯤꯗꯦꯟꯠ CH ꯁꯥꯃꯨ ꯃꯩꯇꯩꯅ ꯁ꯭ꯄꯦꯁꯦꯜ ꯒꯦꯁ ꯑꯣꯏꯕꯒ ꯂꯣꯏꯅꯅ ꯂꯩꯀꯥꯏꯒꯤ ꯃꯤꯑꯣꯏ ꯈꯔꯁꯨ ꯁꯔꯨꯛ ꯌꯥꯈꯤ꯫ All Jiribam United Clubs Association, ꯑꯖꯨꯀꯥ ꯑꯃꯗꯤ ꯑꯃꯣꯚꯥ ꯖꯤꯔꯤꯕꯥꯝ ꯕ꯭ꯔꯥꯟꯆꯅ ꯁꯤꯟꯗꯨꯅ 74ꯁꯨꯕ ꯃꯅꯤꯄꯨꯔ ꯏꯟꯗꯤꯄꯦꯟꯗꯦꯟꯁ ꯗꯦꯒꯤ ꯅꯤꯡꯁꯤꯡ ꯊꯧꯔꯝ ꯖꯤꯔꯤꯕꯥꯝꯒꯤ ꯍꯤꯜ ꯘꯥꯠ ꯀꯝꯃ꯭ꯌꯨꯅꯤꯇꯤ ꯍꯣꯜꯗ ꯃꯅꯤꯄꯨꯔꯒꯤ ꯐꯤꯔꯥꯜ ꯆꯤꯡꯈꯠꯇꯨꯅ ꯄꯥꯡꯊꯣꯛꯈ꯭ꯔꯦ꯫ ꯊꯧꯔꯝ ꯑꯗꯨꯒꯤ ꯃꯇꯥꯡꯗ ꯑꯖꯨꯀꯥꯒꯤ ꯄ꯭ꯔꯁꯤꯗꯦꯟꯠ ꯃꯥꯏꯄꯥꯛ ꯁꯅꯥ ꯃꯉꯥꯡꯅ ꯍꯥꯏꯈꯤꯕꯗ, ꯏꯪ 1947ꯇ ꯕ꯭ꯔꯤꯇꯤꯁꯅ ꯃꯅꯤꯄꯨꯔꯕꯨ ꯊꯥꯗꯣꯛꯇꯨꯅ ꯅꯤꯡꯇꯝꯕ ꯐꯪꯕ ꯑꯥꯒꯁꯀꯤ ꯇꯥꯡ 14 ꯑꯁꯤꯗ ꯃꯅꯤꯄꯨꯔꯒꯤ ꯄꯨꯋꯥꯔꯤꯗ ꯂꯩꯍꯧꯒꯗꯕ ꯃꯇꯝꯗꯨꯗ ꯆꯤꯡꯈꯠꯈꯤꯕ ꯅꯤꯡꯇꯝ ꯐꯤꯔꯥꯜ ꯑꯗꯨꯕꯨ ꯅꯤꯡꯁꯤꯡꯕ ꯑꯣꯏꯅ ꯑꯖꯨꯀꯥ ꯑꯃꯗꯤ ꯑꯃꯣꯚꯥ ꯖꯤꯔꯤꯕꯥꯝ ꯕ꯭ꯔꯥꯟꯆ ꯑꯃꯗꯤ ꯑꯇꯩ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯤꯍꯨꯠꯁꯤꯡꯁꯨ ꯌꯥꯎꯔꯒ ꯄꯥꯡꯊꯣꯛꯄ ꯊꯧꯔꯝꯅꯤ ꯍꯥꯏꯅ ꯐꯣꯡꯗꯣꯛꯈꯤ꯫ ꯃꯩꯇꯩ ꯀꯥꯎꯟꯁꯤꯜ ꯃꯣꯔꯦ, All Community Development Organisation ꯃꯣꯔꯦ, ꯑꯦꯝꯁꯨ ꯇꯦꯡꯅꯧꯄꯜ ꯗꯤꯁꯇ꯭ꯔꯤꯛ ꯀꯃꯤꯇꯤ, ꯈꯥ ꯅꯣꯡꯄꯣꯛ ꯑꯄꯨꯟꯕ ꯅꯨꯄꯤ ꯂꯨꯞ ꯑꯃꯗꯤ ꯅꯨꯄꯤ ꯈꯨꯟꯅꯥꯏ ꯆꯥꯎꯈꯠ ꯂꯝꯖꯤꯡ ꯂꯨꯞ ꯍꯥꯏꯔꯤꯕ ꯂꯨꯞꯁꯤꯡꯅ ꯈꯨꯠꯁꯝꯅꯔꯒ ꯉꯁꯤ ꯃꯣꯔꯦꯒꯤ ꯇꯥꯎꯟ ꯄꯥꯔꯀꯤꯡꯗ ꯕ꯭ꯔꯤꯇꯤꯁꯀꯤ ꯃꯈꯨꯠꯇꯒꯤ ꯃꯅꯤꯄꯨꯔ ꯅꯤꯡꯈꯥ ꯇꯝꯈꯤꯕꯒꯤ ꯅꯨꯃꯤꯠꯀ ꯃꯔꯤ ꯂꯩꯅꯅ ꯏꯕꯨꯙꯧ ꯄꯥꯈꯪꯕ ꯌꯦꯛꯄ ꯐꯤꯔꯥꯜ ꯆꯤꯡꯈꯠꯈ꯭ꯔꯦ꯫ ꯍꯌꯦꯡ ꯑꯥꯒꯁꯀꯤ ꯇꯥꯡ 15 ꯏꯟꯗꯤꯌꯥꯒꯤ ꯅꯤꯡꯇꯝꯕꯒꯤ ꯅꯨꯃꯤꯠꯅ ꯂꯥꯛꯄꯗ ꯃꯅꯤꯄꯨꯔꯒꯤ ꯒꯕꯔꯅꯔ ꯗꯣꯛꯇꯔ ꯅꯥꯖꯃꯥ ꯑꯦ ꯍꯦꯞꯇꯨꯂꯥꯅ ꯃꯅꯤꯄꯨꯔꯒꯤ ꯃꯤꯌꯥꯝꯗ ꯌꯥꯏꯐ ꯃꯪꯒꯣꯜꯒꯤ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯒꯕꯔꯅꯔꯅ ꯍꯥꯏꯔꯤ, ꯏꯪ 1947ꯇꯒꯤ ꯍꯧꯗꯨꯅ ꯆꯍꯤ ꯈꯨꯗꯤꯡꯒꯤ ꯑꯥꯒꯁ 15 ꯑꯁꯤꯕꯨ ꯏꯟꯗꯤꯌꯥ ꯄꯨꯝꯕꯗ ꯏꯟꯗꯤꯄꯦꯟꯗꯦꯟꯁ ꯗꯦ ꯍꯥꯏꯅ ꯅꯤꯡꯁꯤꯡꯗꯨꯅ ꯄꯥꯂꯟ ꯇꯧꯕꯒ ꯂꯣꯏꯅꯅ ꯏꯟꯗꯤꯌꯥꯒꯤ ꯅꯤꯡꯇꯝ ꯂꯥꯟꯗ ꯊꯋꯥꯏꯅ ꯄꯣꯟꯊꯥ ꯄꯤꯈ꯭ꯔꯕ ꯑꯊꯧꯕꯁꯤꯡ ꯑꯃꯗꯤ ꯃꯈꯣꯏꯒꯤ ꯇꯨꯡ ꯏꯟꯕ ꯃꯤꯑꯣꯏ ꯀꯌꯥꯕꯨ ꯏꯀꯥꯏ ꯈꯨꯝꯅꯕ ꯎꯠꯇꯨꯅ ꯂꯥꯛꯂꯤ꯫ ꯑꯁꯤꯒꯨꯝꯂꯕ ꯌꯥꯏꯐꯔꯕ ꯅꯨꯃꯤꯠ ꯑꯁꯤꯅ ꯂꯥꯛꯄꯗ ꯂꯩꯄꯥꯛ ꯑꯁꯤꯒꯤ ꯅꯥꯒꯔꯤꯛ ꯈꯨꯗꯤꯡꯃꯛꯅ ꯑꯃꯠꯇ ꯑꯣꯏꯅ ꯊꯕꯛ ꯇꯧꯃꯤꯟꯅꯗꯨꯅ ꯑꯃꯗꯤ ꯏꯃꯣꯁꯅꯦꯜ ꯏꯟꯇꯦꯒ꯭ꯔꯤꯇꯤ ꯄꯨꯔꯛꯇꯨꯅ ꯏꯟꯗꯤꯌꯥꯒꯤ ꯃꯐꯝ ꯈꯨꯗꯤꯡꯃꯛ ꯆꯞ ꯃꯥꯟꯅꯕ ꯊꯥꯛꯇ ꯄꯨꯔꯛꯇꯨꯅ ꯑꯃꯅ ꯑꯃꯕꯨ ꯅꯝꯊꯅꯤꯡꯕꯒꯤ ꯋꯥꯈꯜꯗꯨ ꯂꯩꯇꯕ ꯑꯣꯏꯔꯁꯅꯨ ꯍꯥꯏꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯋꯥꯏ ꯈꯦꯝꯆꯥꯟꯅꯁꯨ ꯏꯟꯗꯤꯄꯦꯟꯗꯦꯟꯁ ꯗꯦ 2020ꯅ ꯂꯥꯛꯄꯗ ꯂꯩꯄꯥꯛ ꯃꯤꯌꯥꯝ ꯄꯨꯝꯅꯃꯛꯇ ꯌꯥꯏꯐ ꯄꯥꯎꯖꯦꯜ ꯄꯤꯔꯛꯄꯒ ꯂꯣꯏꯅꯅ ꯏꯟꯗꯤꯌꯥꯕꯨ ꯃꯅꯤꯡ ꯃꯈꯥ ꯇꯝꯍꯟꯅꯕꯒꯤꯗꯃꯛ ꯂꯥꯟꯊꯦꯡꯅꯈꯤꯕ ꯐ꯭ꯔꯤꯗꯝ ꯐꯥꯏꯇꯔꯁꯤꯡꯕꯨ ꯏꯀꯥꯏ ꯈꯨꯝꯅꯕ ꯎꯠꯂꯛꯂꯤ꯫ ꯁ꯭ꯇꯦꯠ ꯑꯁꯤꯗ ꯀꯣꯚꯤꯗ-19 ꯄꯦꯟꯗꯦꯃꯤꯛ ꯁꯟꯗꯣꯔꯛꯂꯤꯕ ꯑꯁꯤꯒꯤ ꯃꯅꯨꯡ ꯆꯟꯅ ꯀꯛꯆꯤꯡ ꯗꯤꯁꯇ꯭ꯔꯤꯛꯀꯤ ꯑꯣꯏꯅ ꯍꯧꯖꯤꯛ ꯍꯧꯖꯤꯛ ꯀꯣꯚꯤꯗ-19 ꯀꯟꯐꯔꯝ ꯀꯦꯁ 186 ꯁꯨꯈ꯭ꯔꯦ꯫ ꯃꯁꯤꯒꯤ ꯃꯅꯨꯡꯗ ꯃꯤꯑꯣꯏ 11ꯗꯤ ꯇ꯭ꯔꯥꯏꯕꯦꯜ ꯍꯤꯁꯇꯔꯤ ꯂꯩꯇꯕ ꯂꯣꯀꯦꯜꯁꯤꯡꯅꯤ꯫ ꯑꯇꯩꯅ ꯃꯄꯥꯟ ꯂꯝꯗꯒꯤ ꯍꯜꯂꯛꯈꯤꯕ ꯉꯥꯛꯇꯅꯤ꯫ ꯀꯟꯐꯥꯔꯝ ꯀꯦꯁ 186 ꯑꯁꯤꯒꯤ ꯃꯅꯨꯡꯗ ꯃꯤꯑꯣꯏ 127ꯇꯤ ꯂꯥꯌꯦꯡꯗꯨꯅ ꯐꯔꯛꯈ꯭ꯔꯦ꯫ ꯃꯤꯑꯣꯏ 59ꯅ ꯑꯦꯛꯇꯤꯚ ꯀꯦꯁꯇ ꯂꯩꯔꯤ ꯍꯥꯏꯅ ꯉꯁꯤ ꯅꯨꯡꯊꯤꯜ ꯄꯨꯡ 2 ꯐꯥꯎꯕꯗ ꯂꯩꯈꯤꯕ ꯀꯛꯆꯤꯡ ꯗꯤꯁꯇ꯭ꯔꯤꯛꯀꯤ ꯀ꯭ꯋꯥꯔꯦꯟꯇꯤꯟ ꯁꯦꯟꯇꯔ ꯁꯃꯔꯤ ꯔꯤꯄꯣꯔꯠꯇ ꯄꯜꯂꯤ꯫ ꯔꯤꯄꯣꯔꯠ ꯑꯁꯤꯗ ꯃꯈꯥ ꯇꯥꯅ ꯌꯥꯎꯔꯤꯕꯗꯤ, ꯗꯤꯁꯇ꯭ꯔꯤꯛ ꯑꯁꯤꯗ ꯍꯥꯡꯕ ꯀ꯭ꯋꯥꯔꯦꯟꯇꯤꯟ ꯁꯦꯟꯇꯔꯁꯤꯡꯗ ꯃꯄꯥꯟꯗꯒꯤ ꯆꯪꯂꯛꯄ ꯏꯟꯃꯦꯠ 2532ꯅ ꯀ꯭ꯋꯥꯔꯦꯟꯇꯤꯟ ꯇꯧꯗꯨꯅ ꯂꯩꯔꯕꯗ, ꯏꯟꯃꯦꯠ 2514ꯗꯤ ꯀ꯭ꯋꯥꯔꯦꯟꯇꯤꯟ ꯃꯇꯝ ꯂꯣꯏꯗꯨꯅ ꯗꯤꯁꯆꯥꯔꯖ ꯇꯧꯈ꯭ꯔꯦ꯫ ꯍꯧꯖꯤꯛ ꯏꯟꯃꯦꯠ 18 ꯀ꯭ꯋꯥꯔꯦꯟꯇꯤꯟ ꯇꯧꯗꯨꯅ ꯂꯩꯔꯤ꯫ ꯑꯃꯔꯣꯝꯗ, ꯗꯤꯁꯇ꯭ꯔꯤꯛ ꯑꯁꯤꯒꯤ ꯑꯣꯏꯅ ꯑꯄꯨꯟꯕ ꯃꯤꯑꯣꯏ 3778ꯒꯤ ꯁꯦꯝꯄꯜ ꯂꯧꯗꯨꯅ ꯀꯣꯚꯤꯗ-19 ꯇꯦꯁ ꯇꯧꯅꯕ ꯂꯦꯕꯣꯔꯦꯇꯔꯤꯗ ꯊꯥꯕꯗ ꯃꯤꯑꯣꯏ 3710ꯒꯤ ꯔꯤꯖꯜꯠ ꯂꯥꯛꯂꯦ꯫ ꯃꯤꯑꯣꯏ 44ꯒꯤ ꯂꯥꯛꯀꯗꯕ ꯋꯥꯠꯂꯤ, ꯑꯗꯨꯒ ꯃꯤꯑꯣꯏ ꯇꯔꯨꯛꯀꯤꯅ ꯁꯦꯝꯄꯜ ꯂꯧꯒꯗꯕ ꯋꯥꯠꯂꯤ꯫ ꯗꯤꯁꯇ꯭ꯔꯤꯛ ꯑꯁꯤꯗ ꯂꯩꯔꯤꯕ ꯑꯦꯛꯇꯤꯚ ꯀꯦꯁ 59ꯒꯤ ꯃꯅꯨꯡꯗ ꯄꯦꯁꯦꯟ 17ꯇꯤ ꯀꯣꯚꯤꯗ ꯀꯦꯌꯔ ꯁꯦꯟꯇꯔ ꯀꯛꯆꯤꯡꯗ ꯊꯝꯗꯨꯅ ꯂꯥꯌꯦꯡꯂꯤ꯫ ꯀꯛꯆꯤꯡ ꯗꯤꯁꯇ꯭ꯔꯤꯛꯀꯤ ꯑꯣꯏꯅ ꯀꯟꯇꯦꯟꯃꯦꯟꯠ ꯖꯣꯟ ꯑꯃꯠꯇ ꯂꯩꯇ꯭ꯔꯦ ꯍꯥꯏꯔꯤ꯫ ꯀꯣꯚꯤꯗ-19 ꯂꯥꯏꯅꯥ ꯂꯥꯏꯆꯠ ꯑꯁꯤꯒ ꯃꯔꯤ ꯂꯩꯅꯅ ꯀꯛꯆꯤꯡ ꯗꯤꯁꯇ꯭ꯔꯤꯛꯀꯤ ꯀꯩꯔꯛꯀꯤ ꯅꯣꯡꯄꯣꯛ ꯊꯪꯕ ꯁꯔꯨꯛ, ꯃꯌꯥꯏ ꯂꯝꯕꯤ, ꯅꯣꯡꯆꯨꯞꯇ ꯇꯣꯃꯥꯜ ꯃꯈꯣꯡ ꯄꯔꯦꯡ, ꯑꯋꯥꯡꯗ ꯁꯦꯛꯃꯥꯏ ꯇꯨꯔꯦꯜ, ꯈꯥ ꯊꯪꯕꯗ ꯃꯌꯥꯏ ꯂꯝꯕꯤ ꯁ꯭ꯇꯦꯠ ꯍꯥꯏꯋꯦ ꯍꯥꯏꯔꯤꯕ ꯖꯤꯑꯣꯒ꯭ꯔꯥꯐꯤꯀꯦꯜ ꯑꯦꯔꯤꯌꯥꯁꯤꯡ ꯑꯁꯤ ꯀꯩꯔꯛ ꯑꯦꯔꯤꯌꯥꯗ ꯃꯤꯑꯣꯏ ꯃꯔꯤ ꯀꯣꯚꯤꯗ-19 ꯄꯣꯖꯤꯇꯤꯚ ꯑꯣꯏꯕ ꯊꯦꯡꯅꯕꯗꯒꯤ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯈꯤꯕ ꯑꯗꯨ ꯃꯤꯑꯣꯏꯁꯤꯡ ꯑꯗꯨ ꯑꯃꯁꯨꯡ ꯀꯟꯇꯦꯟꯃꯦꯟꯠ ꯑꯦꯔꯤꯌꯥꯒꯤ ꯏꯟꯃꯦꯠꯁꯤꯡ ꯀꯣꯚꯤꯗ ꯀꯦꯌꯔ ꯐꯦꯁꯤꯂꯤꯇꯤꯗ ꯊꯝꯂꯕ ꯃꯇꯨꯡꯗ ꯀꯣꯚꯤꯗ-19 ꯇꯦꯁ ꯇꯧꯕꯗ ꯅꯦꯒꯦꯇꯤꯚ ꯑꯣꯏꯕꯒꯤ ꯔꯤꯖꯜꯠ ꯐꯪꯕꯗꯒꯤ ꯍꯥꯏꯔꯤꯕ ꯑꯦꯔꯤꯌꯥꯁꯤꯡ ꯑꯁꯤ ꯀꯟꯇꯦꯟꯃꯦꯟꯠ ꯑꯦꯔꯤꯌꯥ ꯑꯣꯏꯗ꯭ꯔꯦ ꯍꯥꯏꯅ ꯗꯤꯁꯇ꯭ꯔꯤꯛ ꯃꯦꯖꯤꯁꯇ꯭ꯔꯦꯠ ꯀꯛꯆꯤꯡ ꯚꯦꯂꯦꯟꯇꯤꯅꯥ ꯑꯔꯥꯝꯕꯝꯅ ꯊꯥꯗꯣꯔꯛꯄ ꯆꯦꯔꯣꯜ ꯑꯃꯅ ꯍꯥꯏꯔꯤ꯫ ꯑꯣꯜ ꯃꯅꯤꯄꯨꯔ ꯄ꯭ꯔꯦꯁ ꯑꯦꯁꯣꯁꯤꯌꯦꯁꯟ, ꯑꯝꯄꯥꯒꯤ ꯃꯥꯏꯀꯩꯗꯒꯤ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯗ ꯃꯥꯁꯛ ꯑꯃꯗꯤ ꯍꯦꯟ ꯁꯦꯅꯤꯇꯥꯏꯖꯔ ꯃꯇꯦꯡ ꯄꯥꯡꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯑꯆꯝꯕ ꯊꯧꯔꯝ ꯑꯃꯗ ꯄꯣꯠꯂꯝꯁꯤꯡ ꯑꯁꯤ ꯑꯝꯄꯥꯒꯤ ꯊꯧꯄꯨꯕꯁꯤꯡꯅ ꯑꯦꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝ ꯑꯃꯗꯤ ꯁ꯭ꯇꯦꯟꯗꯤꯡ ꯀꯃꯤꯇꯤꯒꯤ ꯃꯦꯝꯕꯔꯁꯤꯡꯗ ꯈꯨꯠꯁꯤꯟꯅꯈꯤ꯫ ꯊꯧꯔꯝ ꯑꯗꯨꯗ ꯑꯝꯄꯥꯒꯤ ꯄ꯭ꯔꯁꯤꯗꯦꯟꯠ ꯁꯦꯟꯖꯝ ꯁꯨꯔꯖꯤꯠꯅ ꯍꯥꯏ, ꯀꯣꯚꯤꯗ-19ꯒꯤ ꯆꯤꯔꯕ ꯇꯥꯟꯐꯝ ꯑꯁꯤꯗ ꯃꯦꯗꯤꯌꯥꯒꯤ ꯃꯤꯑꯣꯏꯁꯤꯡꯅ ꯑꯍꯤꯡ ꯅꯨꯡꯊꯤꯜ ꯈꯥꯏꯗꯨꯅ ꯂꯧꯕꯤꯔꯤꯕ ꯊꯧꯗꯥꯡ ꯑꯁꯤꯕꯨ ꯄꯨꯛꯅꯤꯡ ꯊꯧꯒꯠꯄ ꯑꯣꯏꯅ ꯂꯥꯏꯅꯥ ꯂꯥꯏꯆꯠ ꯑꯁꯤ ꯉꯥꯛꯊꯣꯛꯄꯗ ꯆꯪꯕ ꯄꯣꯠꯂꯝ ꯑꯃ ꯑꯣꯏꯔꯤꯕ ꯃꯥꯁꯛ ꯑꯃꯗꯤ ꯁꯦꯅꯤꯇꯥꯏꯖꯔ ꯑꯁꯤ ꯃꯇꯦꯡ ꯄꯥꯡꯕꯅꯤ꯫ ꯈꯨꯟꯅꯥꯏ ꯑꯁꯤꯗ ꯄ꯭ꯔꯦꯁꯀꯤ ꯊꯧꯗꯥꯡ ꯑꯁꯤ ꯑꯗꯨꯛꯀꯤ ꯃꯇꯤꯛ ꯆꯥꯎꯏ꯫ ꯂꯥꯏꯅꯥ ꯂꯥꯏꯆꯠ ꯑꯁꯤꯒꯤ ꯏ-ꯄꯥꯎ ꯑꯁꯤ ꯄ꯭ꯔꯦꯁ ꯃꯦꯗꯤꯌꯥꯅ ꯃꯤꯌꯥꯝꯗ ꯌꯧꯍꯜꯂꯤꯕꯅꯤ꯫ ꯑꯦꯝꯖꯨ ꯑꯃꯗꯤ ꯑꯝꯄꯥꯒꯤ ꯃꯔꯛꯇ ꯇꯠꯅ ꯊꯥꯅꯕ ꯌꯥꯗ꯭ꯔꯕ ꯃꯔꯤ ꯑꯃ ꯂꯩ꯫ ꯑꯃꯅ ꯇꯦꯛꯅꯤꯀꯦꯜ ꯁꯦꯛꯁꯟꯗ ꯂꯩꯕꯅꯤ, ꯑꯃꯅ ꯏ-ꯄꯥꯎ ꯈꯣꯝꯕꯒꯤ ꯊꯧꯗꯥꯡ ꯂꯧꯔꯤꯕꯅꯤ ꯍꯥꯏꯈꯤ꯫ ꯀꯣꯚꯤꯗ-19 ꯄꯦꯟꯗꯦꯃꯤꯛ ꯊꯦꯡꯅꯅꯕꯒꯤꯗꯃꯛ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯐ꯭ꯔꯟꯠ ꯂꯥꯏꯟꯗ ꯃꯊꯧ ꯇꯧꯔꯤꯕ ꯄꯨꯂꯤꯁ ꯄꯔꯁꯣꯅꯦꯜꯁꯤꯡꯕꯨ ꯄꯨꯛꯅꯤꯡ ꯊꯧꯒꯠꯇꯨꯅ ꯚꯣꯂꯨꯟꯇꯔꯤ ꯍꯦꯜꯞ ꯌꯨꯅꯤꯠ ꯀꯃꯤꯇꯤ ꯔꯤꯝꯁꯅ ꯆꯠꯊꯔꯛꯄ ꯇꯦꯡꯕꯥꯡ ꯄꯤꯕꯒꯤ ꯁꯔꯨꯛ ꯑꯃ ꯑꯣꯏꯅ ꯉꯁꯤꯁꯨ ꯊꯧꯕꯥꯜ ꯄꯨꯂꯤꯁ ꯑꯃꯗꯤ ꯀꯛꯆꯤꯡ ꯄꯨꯂꯤꯁꯀꯤ SPꯗ ꯄꯔꯁꯣꯅꯦꯜ ꯄ꯭ꯔꯣꯇꯦꯛꯇꯤꯚ ꯏꯀ꯭ꯋꯤꯞꯃꯦꯟꯠ, PPE ꯑꯃꯗꯤ ꯐꯦꯁ ꯃꯥꯁꯛ ꯈꯨꯗꯣꯜ ꯇꯝꯈ꯭ꯔꯦ꯫ ꯇꯦꯡꯕꯥꯡ ꯄꯣꯠꯂꯝꯁꯤꯡ ꯑꯗꯨ ꯊꯧꯕꯥꯜ ꯗꯤꯁꯇ꯭ꯔꯤꯛ ꯄꯨꯂꯤꯁꯀꯤ ꯑꯣꯏꯅ SP doctor S ꯏꯕꯣꯝꯆꯥꯗ ꯈꯨꯠꯁꯤꯟꯅꯈꯤ, ꯑꯗꯨꯒ ꯀꯛꯆꯤꯡ ꯗꯤꯁꯇ꯭ꯔꯤꯛ ꯄꯨꯂꯤꯁꯀꯤ ꯑꯣꯏꯅ ꯑꯦꯗꯤꯁꯅꯦꯜ SP LO A ꯔꯣꯃꯦꯟꯗ꯭ꯔꯣꯗ ꯈꯨꯠꯁꯤꯟꯅꯈꯤ꯫ ꯀꯛꯆꯤꯡ ꯗꯤꯁꯇ꯭ꯔꯤꯛ ꯄꯨꯂꯤꯁ ꯑꯃꯗꯤ ꯊꯧꯕꯥꯜ ꯗꯤꯁꯇ꯭ꯔꯤꯛ ꯄꯨꯂꯤꯁꯀꯤ ꯃꯥꯏꯀꯩꯗꯒꯤ ꯚꯣꯂꯨꯟꯇꯔꯤ ꯍꯦꯜꯞ ꯌꯨꯅꯤꯠ ꯀꯃꯤꯇꯤ ꯔꯤꯝꯁꯅ ꯀꯣꯚꯤꯗ-19 ꯊꯦꯡꯅꯕꯗ ꯄꯨꯂꯤꯁꯁꯤꯡꯅ ꯂꯧꯔꯤꯕ ꯊꯧꯗꯥꯡ ꯑꯁꯤꯕꯨ ꯃꯁꯛ ꯈꯪꯕꯤꯗꯨꯅ ꯄꯨꯛꯅꯤꯡ ꯊꯧꯒꯠꯄꯤꯕꯒ ꯂꯣꯏꯅꯅ PPE ꯑꯃꯗꯤ ꯐꯦꯁ ꯃꯥꯁꯛ ꯃꯇꯦꯡ ꯄꯤꯕꯤꯔꯛꯄꯒꯤꯗꯃꯛ ꯊꯥꯒꯠꯄ ꯐꯣꯡꯗꯣꯔꯛꯂꯤ꯫ ꯉꯁꯤ ꯚꯣꯂꯨꯟꯇꯔꯤ ꯍꯦꯜꯞ ꯌꯨꯅꯤꯠ ꯔꯤꯝꯁꯅ ꯑꯩꯈꯣꯏꯒꯤ ꯁꯨꯃꯥꯏꯅ ꯀꯛꯆꯤꯡ ꯗꯤꯁꯇ꯭ꯔꯤꯛ ꯄꯨꯂꯤꯁꯇ ꯂꯥꯛꯑꯒ ꯑꯩꯈꯣꯏꯒꯤ ꯐ꯭ꯔꯟꯠꯂꯥꯏꯟ ꯋꯥꯔꯀꯔ ꯑꯣꯏꯔꯤꯕ ꯃꯌꯥꯝꯗ ꯑꯩꯈꯣꯏꯒꯤ ꯁꯨꯃꯥꯏꯅ PPE ꯑꯃꯁꯨꯡ ꯑꯩꯈꯣꯏꯒꯤ ꯃꯥꯁꯛꯀꯨꯝꯕ ꯃꯌꯥꯝ, ꯗꯔꯀꯥꯔ ꯑꯣꯏꯕ ꯃꯌꯥꯝꯁꯦ ꯃꯇꯦꯡ ꯄꯥꯡꯕꯤꯒꯤꯗꯃꯛꯇ ꯑꯩ ꯀꯛꯆꯤꯡ ꯗꯤꯁꯇ꯭ꯔꯤꯛ ꯄꯨꯂꯤꯁ ꯑꯩꯈꯣꯏ SP madam ꯚꯤꯛꯇꯣꯔꯤꯌꯥꯒꯤ ꯃꯍꯨꯠ ꯁꯤꯜꯂꯒ ꯑꯩ ꯉꯁꯤ ꯄꯣꯠꯁꯨ ꯔꯤꯁꯤꯞ ꯇꯧꯏ ꯑꯃꯁꯨꯡ ꯑꯩꯈꯣꯏ ꯀꯛꯆꯤꯡ ꯗꯤꯁꯇ꯭ꯔꯤꯛ ꯄꯨꯂꯤꯁꯀꯤ ꯃꯥꯏꯀꯩꯗꯒꯤ ꯌꯥꯝꯅ ꯍꯔꯥꯎꯕ ꯐꯣꯡꯗꯣꯛꯆꯩ ꯍꯥꯏꯕꯗꯣ, ꯑꯗꯨꯒ ꯇꯨꯡꯗꯁꯨ ꯁꯨꯃꯥꯏꯅ ꯃꯇꯦꯡ ꯄꯥꯡꯕꯁꯦ ꯑꯃꯨꯛꯀ ꯍꯦꯟꯅ ꯉꯝꯕꯁꯨ ꯑꯣꯏꯁꯅꯨ ꯍꯥꯏꯅ꯫ ꯉꯁꯤꯒꯤ ꯇꯦꯡꯕꯥꯡ ꯄꯤꯕ ꯑꯗꯨꯒ ꯃꯔꯤ ꯂꯩꯅꯅ ꯚꯣꯂꯨꯟꯇꯔꯤ ꯍꯦꯜꯞ ꯌꯨꯅꯤꯠ ꯀꯃꯤꯇꯤ ꯔꯤꯝꯁꯀꯤ ꯄ꯭ꯔꯁꯤꯗꯦꯟꯠ ꯃꯣꯏꯔꯥꯡꯊꯦꯝ ꯁꯨꯕꯥꯁꯅ ꯐꯣꯡꯗꯣꯔꯛꯄꯗ, ꯚꯣꯂꯨꯟꯇꯔꯤ ꯍꯦꯜꯞ ꯌꯨꯅꯤꯠ ꯀꯃꯤꯇꯤ ꯑꯁꯤ ꯍꯧꯈꯤꯕ ꯆꯍꯤ 2001ꯒꯤ ꯖꯨꯟ 18ꯒꯤ ꯊꯧꯗꯣꯛꯇꯨꯗ ꯁꯦꯝꯈꯤꯕꯅꯤ꯫ ꯁꯦꯝꯈꯤꯕ ꯑꯣꯔꯒꯅꯥꯏꯖꯦꯁꯟꯅꯤ ꯑꯃꯗꯤ ꯑꯣꯔꯒꯅꯥꯏꯖꯦꯁꯟ ꯑꯁꯤꯅ ꯃꯤꯌꯥꯝꯒꯤ ꯃꯇꯦꯡ ꯄꯥꯡꯗꯨꯅ ꯁꯦꯕꯥ ꯇꯧꯔꯛꯄ ꯆꯍꯤ 20 ꯃꯄꯨꯡ ꯐꯥꯔꯦ꯫ ꯑꯗꯨꯕꯨ ꯍꯟꯗꯛꯀꯤ ꯄꯦꯟꯗꯦꯃꯤꯛ ꯑꯣꯏꯔꯕ ꯀꯣꯚꯤꯗ-19ꯒꯤ ꯂꯥꯏꯅꯥ ꯂꯥꯏꯆꯠ ꯑꯁꯤꯗꯗꯤ ꯃꯤꯌꯥꯝꯗ ꯍꯛꯊꯦꯡꯅꯅ ꯃꯇꯦꯡ ꯄꯥꯡꯕ ꯌꯥꯗꯕ ꯑꯁꯤꯅ ꯃꯔꯝ ꯑꯣꯏꯔꯒ ꯂꯥꯏꯅꯥ ꯂꯥꯏꯆꯠ ꯑꯁꯤꯕꯨ ꯊꯦꯡꯅꯕꯗ ꯐ꯭ꯔꯟꯠ ꯂꯥꯏꯟꯗ ꯃꯊꯧ ꯇꯧꯔꯤꯕ ꯄꯨꯂꯤꯁ ꯑꯃꯗꯤ ꯅꯔꯁꯁꯤꯡꯗ ꯃꯈꯣꯏꯕꯨ ꯄꯨꯛꯅꯤꯡ ꯊꯧꯒꯠꯇꯨꯅ ꯉꯁꯤꯒꯤ ꯇꯦꯡꯕꯥꯡ ꯄꯣꯠꯂꯝꯁꯤꯡ ꯑꯁꯤ ꯄꯤꯕꯅꯤ꯫ ꯃꯤꯌꯥꯝꯅꯁꯨ ꯐ꯭ꯔꯟꯠꯂꯥꯏꯟꯗ ꯃꯤꯌꯥꯝꯒꯤ ꯃꯍꯨꯠ ꯁꯤꯟꯗꯨꯅ ꯃꯊꯧ ꯇꯧꯔꯤꯕꯁꯤꯡꯅ ꯃꯌꯨꯝꯗ ꯍꯜꯂꯛꯄꯗ ꯃꯈꯣꯏꯕꯨ ꯄꯨꯛꯅꯤꯡ ꯊꯧꯒꯠꯃꯤꯟꯅꯁꯤ ꯍꯥꯏꯅ ꯑꯄꯤꯜ ꯇꯧꯔꯛꯂꯤ꯫ ꯉꯁꯤꯒꯤ ꯇꯦꯡꯕꯥꯡ ꯄꯤꯕꯒꯤ ꯈꯣꯡꯆꯠ ꯑꯗꯨꯗ ꯚꯣꯂꯨꯟꯇꯔꯤ ꯍꯦꯜꯊ ꯌꯨꯅꯤꯠ ꯀꯃꯤꯇꯤ ꯔꯤꯝꯁꯀꯤ ꯑꯦꯗꯚꯥꯏꯖꯔ ꯂꯈꯦꯟꯗ꯭ꯔꯣ ꯂꯧꯈ꯭ꯔꯥꯝ, ꯖꯦꯅꯔꯦꯜ ꯁꯦꯀ꯭ꯔꯦꯇꯔꯤ ꯀꯦ ꯕꯣꯅꯤ ꯁꯔꯃ ꯑꯃꯗꯤ ꯑꯦꯛꯁ ꯄ꯭ꯔꯁꯤꯗꯦꯟꯠ ꯑꯁꯤꯅꯤ ꯀꯨꯃꯥꯔ ꯊꯣꯉꯥꯝꯁꯨ ꯁꯔꯨꯛ ꯌꯥꯈꯤ꯫ ꯑꯩꯈꯣꯏꯅ ꯐ꯭ꯔꯟꯠꯂꯥꯏꯟꯗ ꯂꯩꯕꯤꯔꯤꯕ ꯏꯆꯤꯟ ꯏꯅꯥꯎꯁꯤꯡꯕꯨ ꯇꯥꯊꯤ ꯇꯥꯑꯣꯏꯅ ꯇꯧꯕꯤꯕ, ꯅꯔꯁꯁꯤꯡꯅ ꯗ꯭ꯌꯨꯇꯤ ꯍꯜꯂꯛꯑꯀꯥꯟꯗ ꯃꯌꯨꯝꯗ ꯆꯪꯍꯟꯗꯕ, ꯑꯗꯒꯤ ꯑꯅꯥꯕ ꯄꯦꯁꯦꯟ ꯐꯥꯎꯗ ꯅꯥꯕ ꯐꯔꯒ ꯀꯣꯚꯤꯗ ꯅꯠꯇꯕ ꯆꯨꯝꯅꯒꯤ ꯑꯩꯈꯣꯏꯒꯤ ꯂꯤꯚꯔ ꯁꯤꯔꯣꯁꯤꯁ ꯇꯧꯕꯒꯤ ꯑꯣꯄꯔꯦꯁꯟ ꯇꯧꯔꯨꯔꯒ ꯍꯜꯂꯛꯄꯗ ꯃꯌꯨꯝꯗ ꯆꯪꯍꯟꯗꯗꯅ ꯉꯔꯥꯡ ꯃꯔꯛꯇ ꯗꯥꯛꯇꯔ ꯄꯂꯦꯟꯅ ꯃꯣꯔꯦꯗ ꯂꯣꯠꯂꯒ ꯍꯧꯖꯤꯛ ꯁꯩꯗꯥꯡꯉꯒ ꯂꯩꯔꯤꯕ ꯁꯤꯒꯨꯝꯕꯁꯤꯡ ꯑꯁꯤ, ꯑꯗꯨꯒ ꯂꯩꯀꯥꯏ ꯂꯩꯀꯥꯏꯗ ꯁꯃꯟ ꯈꯥꯖꯤꯟꯗꯨꯅ ꯇꯧꯕꯤꯔꯤꯕꯁꯤ ꯇꯧꯕꯤꯗꯅꯕ ꯍꯥꯏꯅ ꯑꯩ, ꯑꯗꯨꯒ ꯃꯈꯣꯏꯕꯨ ꯂꯥꯛꯄꯗ ꯑꯩꯈꯣꯏꯅ ꯇꯔꯥꯝ ꯇꯔꯥꯝꯅ ꯑꯣꯛꯄꯤꯗꯨꯅ ꯃꯈꯣꯏꯒꯤ ꯊꯧꯅꯥ ꯂꯤꯡꯖꯦꯜ ꯑꯗꯨ ꯑꯩꯈꯣꯏ ꯅꯈꯣꯏꯒꯤꯗꯃꯛꯇ ꯑꯩꯈꯣꯏ ꯂꯩꯔꯤ ꯍꯥꯏꯅ ꯎꯠꯄꯤꯗꯨꯅ ꯃꯈꯣꯏꯕꯨ ꯊꯧꯅꯥ ꯂꯤꯡꯖꯦꯜ ꯍꯥꯞꯄꯤꯁꯤ ꯍꯥꯏꯕ ꯋꯥꯐꯝ ꯑꯁꯤ ꯑꯩ ꯃꯌꯥꯝꯗ ꯑꯄꯤꯜ ꯇꯧꯖꯒꯦ꯫ ꯋꯥꯡꯖꯤꯡ ꯇꯦꯟꯊꯥ ꯀꯦꯟꯗ꯭ꯔꯒꯤ MLA ꯄꯥꯎꯅꯝ ꯕ꯭ꯔꯣꯖꯦꯟꯒꯤ ꯗꯤꯁꯀ꯭ꯋꯥꯂꯤꯐꯤꯀꯦꯁꯟ ꯀꯦꯁ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯌꯨꯝꯅꯥꯝ ꯈꯦꯝꯆꯥꯟꯅ ꯗꯤꯁꯃꯤꯁ ꯇꯧꯈꯤꯕꯒ ꯂꯣꯏꯅꯅ MLA ꯐꯝꯗꯒꯤ ꯔꯤꯖꯥꯏꯟ ꯇꯧꯕꯗꯁꯨ ꯁ꯭ꯄꯤꯀꯔꯅ ꯑꯌꯥꯕ ꯄꯤꯈ꯭ꯔꯦ꯫ ꯄꯥꯎꯅꯝ ꯕ꯭ꯔꯣꯖꯦꯟ ꯏꯟꯗꯤꯌꯟ ꯅꯦꯁꯅꯦꯜ ꯀꯣꯡꯒ꯭ꯔꯦꯁꯀꯤ ꯇꯤꯀꯦꯠꯇ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯃꯥꯏ ꯄꯥꯛꯂꯕ ꯃꯇꯨꯡ, 10ꯁꯨꯕ ꯁꯦꯗꯨꯜꯒꯤ ꯅꯤꯌꯣꯝ ꯋꯥꯡꯃꯗ ꯔꯨꯂꯤꯡ ꯄꯥꯔꯇꯤ BJPꯗ ꯆꯪꯁꯤꯟꯈꯤ ꯍꯥꯏꯗꯨꯅ ꯃꯍꯥꯛꯀꯤ ꯃꯊꯛꯇ ꯇꯣꯉꯥꯟ ꯇꯣꯉꯥꯟꯕ ꯃꯤꯑꯣꯏ ꯃꯉꯥꯅ ꯁ꯭ꯄꯤꯀꯔꯒꯤ ꯇ꯭ꯔꯤꯕ꯭ꯌꯨꯅꯦꯜꯗ ꯗꯤꯁꯀ꯭ꯋꯥꯂꯤꯐꯤꯀꯦꯁꯟ ꯀꯦꯁ ꯆꯠꯊꯗꯨꯅ ꯂꯥꯛꯈꯤꯕꯅꯤ꯫ ꯑꯦꯁꯦꯝꯕ꯭ꯂꯤ ꯀꯝꯄ꯭ꯂꯦꯛꯁꯇ ꯉꯁꯤ ꯄꯥꯎꯃꯤꯁꯤꯡꯒ ꯎꯅꯕ ꯑꯃꯗ ꯁ꯭ꯄꯤꯀꯔ ꯋꯥꯏ ꯈꯦꯝꯆꯥꯟꯅ ꯍꯥꯏ, ꯀꯣꯡꯒ꯭ꯔꯦꯁꯀꯤ MLA ꯇꯔꯨꯛ ꯗꯤꯁꯀ꯭ꯋꯥꯂꯤꯐꯤꯀꯦꯁꯟ ꯇꯧꯅꯕ ꯊꯥꯔꯛꯈꯤꯕ ꯀꯦꯁꯁꯤꯡꯒꯤ ꯃꯅꯨꯡꯗ ꯋꯥꯡꯖꯤꯡ ꯇꯦꯟꯊꯥꯒꯤ MLA ꯄꯤ ꯕ꯭ꯔꯣꯖꯦꯟꯒꯤ ꯀꯦꯁ ꯍꯤꯌꯔꯤꯡ ꯊꯥ ꯑꯁꯤꯒꯤ ꯇꯥꯡ 3 ꯐꯥꯎꯕ ꯁ꯭ꯇꯦ ꯇꯧꯔꯛꯈꯤ꯫ ꯍꯥꯏ ꯀꯣꯔꯠꯅ ꯃꯍꯥꯛꯀꯤ ꯀꯦꯁ ꯑꯁꯤ ꯀꯔꯤ ꯃꯔꯝꯒꯤꯗꯃꯛ ꯁ꯭ꯇꯦ ꯇꯧꯔꯛꯈꯤꯕꯅꯣ ꯍꯥꯏꯕꯁꯤ ꯁ꯭ꯄꯤꯀꯔ ꯑꯃ ꯑꯣꯏꯅ ꯒ꯭ꯌꯥꯟ ꯇꯥꯈꯤꯗꯦ꯫ ꯑꯗꯨꯝ ꯑꯣꯏꯅꯃꯛ, ꯍꯥꯏ ꯀꯣꯔꯠꯀꯤ ꯑꯣꯔꯗꯔ ꯑꯗꯨ ꯏꯀꯥꯏ ꯈꯨꯝꯅꯕ ꯑꯣꯏꯅ ꯀꯣꯔꯠꯅ ꯍꯥꯏꯕ ꯃꯇꯝ ꯑꯗꯨ ꯐꯥꯎꯕ ꯉꯥꯏꯗꯨꯅ ꯂꯥꯛꯈꯤꯕꯅꯤ꯫ ꯀꯣꯔꯠꯅ ꯄꯤꯕ ꯃꯇꯝ ꯑꯗꯨ ꯂꯣꯏꯁꯤꯟꯈ꯭ꯔꯦ ꯑꯃꯗꯤ MLA ꯄꯤ ꯕ꯭ꯔꯣꯖꯦꯟꯒꯤ ꯃꯊꯛꯇ ꯇꯧꯔꯛꯈꯤꯕ ꯆꯥꯔꯖ ꯄꯨꯝꯕ ꯈꯨꯗꯝ ꯆꯥꯡꯗꯝ ꯐꯪꯗꯕꯅ ꯃꯔꯝ ꯑꯣꯏꯔꯒ ꯃꯍꯥꯛꯀꯤ ꯃꯊꯛꯇ ꯂꯩꯔꯝꯕ ꯗꯤꯁꯀ꯭ꯋꯥꯂꯤꯐꯤꯀꯦꯁꯟ ꯀꯦꯁ ꯑꯗꯨ ꯉꯁꯤ ꯇ꯭ꯔꯤꯕ꯭ꯌꯨꯅꯦꯜꯅ ꯗꯤꯁꯃꯤꯁ ꯇꯧꯔꯦ꯫ ꯑꯇꯩ ꯀꯣꯡꯒ꯭ꯔꯦꯁ MLAꯁꯤꯡꯒꯤ ꯃꯔꯛꯇꯒꯤ ꯀꯣꯡꯒ꯭ꯔꯦꯁꯇ ꯚꯣꯠ ꯀꯥꯔꯕ ꯃꯇꯨꯡ BJPꯗ ꯃꯤꯡ ꯆꯜꯂꯝꯂꯦ ꯍꯥꯏꯕꯅꯆꯤꯡꯕ ꯏꯚꯤꯗꯦꯟꯁ ꯐꯪꯕ ꯃꯔꯝꯅ ꯗꯤꯁꯀ꯭ꯋꯥꯂꯤꯐꯤꯀꯦꯁꯟ ꯇꯧꯈ꯭ꯔꯦ꯫ ꯈꯨꯗꯝ ꯆꯥꯡꯗꯝ ꯐꯪꯗꯕ MLAꯁꯤꯡ ꯑꯗꯨꯅ ꯗꯤꯁꯀ꯭ꯋꯥꯂꯤꯐꯥꯏ ꯇꯧꯕ ꯌꯥꯗꯕꯒꯤ ꯇꯧꯗꯕꯅꯤ꯫ ꯃꯇꯧ ꯑꯗꯨꯒꯨꯝꯅ ꯄꯤ ꯕ꯭ꯔꯣꯖꯦꯟꯒꯤꯁꯨ ꯃꯍꯥꯛꯀꯤ ꯃꯥꯌꯣꯛꯇ ꯈꯨꯗꯝ ꯆꯥꯡꯗꯝ ꯑꯃꯠꯇ ꯐꯪꯗꯕ ꯃꯔꯝꯅ ꯗꯤꯁꯀ꯭ꯋꯥꯂꯤꯐꯤꯀꯦꯁꯟ ꯀꯦꯁ ꯗꯤꯁꯃꯤꯁ ꯇꯧꯕꯅꯤ꯫ ꯃꯈꯥ ꯇꯥꯅ ꯁ꯭ꯄꯤꯀꯔꯅ ꯍꯥꯏꯈꯤꯕꯗ, ꯊꯥ ꯑꯁꯤꯒꯤ ꯇꯥꯡ 10ꯗ ꯄꯤ ꯕ꯭ꯔꯣꯖꯦꯟꯅ MLA ꯐꯝꯗꯒꯤ ꯔꯤꯖꯥꯏꯟ ꯇꯧꯖꯔꯒꯦ ꯍꯥꯏꯅ ꯑꯏꯕ ꯆꯦꯔꯣꯜ ꯑꯃꯁꯨ ꯄꯤꯁꯤꯜꯂꯛꯈꯤ꯫ ꯑꯗꯨꯝ ꯑꯣꯏꯅꯃꯛ, ꯃꯍꯥꯛꯀꯤ ꯃꯊꯛꯇ ꯗꯤꯁꯀ꯭ꯋꯥꯂꯤꯐꯤꯀꯦꯁꯟ ꯀꯦꯁ ꯂꯩꯈꯤꯕ ꯃꯔꯝꯅ ꯃꯍꯥꯛꯀꯤ ꯔꯦꯖꯤꯒꯅꯦꯁꯟꯒꯤ ꯆꯦꯔꯣꯜ ꯑꯗꯨ ꯑꯌꯥꯕ ꯄꯤꯕ ꯉꯝꯈꯤꯗꯦ꯫ ꯃꯍꯥꯛꯀꯤ ꯃꯊꯛꯇ ꯂꯩꯔꯝꯕ ꯀꯦꯁ ꯄꯨꯝꯅꯃꯛ ꯂꯣꯏꯁꯤꯜꯂꯕꯅꯤꯅ ꯄꯤ ꯕ꯭ꯔꯣꯖꯦꯟꯒꯤ MLA ꯐꯝꯗꯒꯤ ꯔꯤꯖꯥꯏꯟ ꯇꯧꯕꯗꯁꯨ ꯑꯌꯥꯕ ꯄꯤꯔꯦ ꯍꯥꯏꯅ ꯁ꯭ꯄꯤꯀꯔꯅ ꯐꯣꯡꯗꯣꯛꯈꯤ꯫ ꯀꯛꯆꯤꯡ ꯗꯤꯁꯇ꯭ꯔꯤꯛꯀꯤ ꯆꯤꯐ ꯃꯦꯗꯤꯀꯦꯜ ꯑꯣꯐꯤꯁꯔ ꯀꯛꯆꯤꯡꯒꯤ ꯃꯈꯥꯗ ꯀꯣꯚꯤꯗ-19 ꯊꯦꯡꯅꯅꯕꯒꯤ ꯐ꯭ꯔꯟꯠꯂꯥꯏꯟ ꯋꯥꯔꯀꯔꯁꯤꯡ, ꯁ꯭ꯇꯥꯐ ꯅꯔꯁ ꯑꯃꯁꯨꯡ ꯑꯇꯩ ꯑꯇꯣꯞꯄ ꯄꯦꯔꯥꯃꯦꯗꯤꯀꯦꯜ ꯁ꯭ꯇꯥꯐ, MTSꯁꯤꯡ ꯔꯤꯀ꯭ꯔꯨꯠ ꯇꯧꯕꯒꯤ ꯊꯕꯛꯇ ꯇ꯭ꯔꯥꯟꯁꯄꯔꯦꯟꯠ ꯑꯣꯏꯅ ꯅꯤꯌꯣꯝ ꯆꯨꯝꯅ ꯄꯥꯡꯊꯣꯛꯅꯕ ꯌꯦꯡꯁꯤꯟꯕꯤꯅꯕ Joint Non Government Voluntary Organisation ꯖꯪꯕꯣ headquarter ꯀꯛꯆꯤꯡꯅ director health services ꯃꯅꯤꯄꯨꯔꯗ ꯆꯦꯔꯣꯜ ꯄꯤꯗꯨꯅ ꯈꯪꯍꯟꯈ꯭ꯔꯦ꯫ ꯖꯪꯕꯣꯅ ꯄꯤꯁꯤꯟꯈꯤꯕ ꯆꯦꯔꯣꯜ ꯑꯗꯨꯗ ꯄꯜꯂꯤꯕꯗꯤ, ꯍꯧꯖꯤꯛ ꯍꯧꯖꯤꯛ ꯂꯥꯏꯅꯥ ꯂꯥꯏꯆꯠ ꯑꯣꯏꯔꯤꯕ ꯀꯣꯔꯣꯅꯥ ꯚꯥꯏꯔꯁ ꯀꯣꯚꯤꯗ-19 ꯃꯥꯌꯣꯛꯅꯕꯒꯤ ꯀꯛꯆꯤꯡ ꯗꯤꯁꯇ꯭ꯔꯤꯛꯀꯤ ꯑꯣꯏꯅ ꯆꯪꯁꯤꯜꯂꯤꯕ ꯊꯕꯛ ꯊꯧꯔꯝꯁꯤꯡꯗ ꯀꯛꯆꯤꯡꯒꯤ ꯆꯤꯐ ꯃꯦꯗꯤꯀꯦꯜ ꯑꯣꯐꯤꯁꯔ ꯑꯣꯏꯔꯤꯕ ꯃꯁꯥꯅ ꯂꯧꯔꯤꯕ ꯊꯧꯗꯥꯡ ꯄꯦꯟꯅꯤꯡꯉꯥꯏ ꯑꯣꯏꯗ꯭ꯔꯦ ꯑꯃꯗꯤ ꯃꯁꯥꯃꯛ ꯊꯕꯛ ꯊꯧꯔꯝꯁꯤꯡ ꯑꯁꯤꯗ ꯍꯛꯊꯦꯡꯅꯅ ꯌꯥꯎꯁꯤꯟꯗꯕꯇ ꯅꯠꯇꯅ ꯀꯛꯆꯤꯡ ꯗꯤꯁꯇ꯭ꯔꯤꯛꯇ ꯍꯥꯡꯂꯤꯕ ꯀ꯭ꯋꯥꯔꯦꯟꯇꯤꯟ ꯁꯦꯟꯇꯔꯁꯤꯡꯗ ꯚꯤꯖꯤꯠ ꯇꯧꯗꯕꯒ ꯂꯣꯏꯅꯅ ꯀ꯭ꯋꯥꯔꯦꯟꯇꯤꯟ ꯁꯦꯟꯇꯔꯁꯤꯡꯗ ꯃꯇꯦꯡ ꯄꯥꯡꯂꯤꯕ ꯚꯣꯂꯟꯇꯤꯌꯔꯁꯤꯡꯒꯁꯨ ꯁꯛꯈꯪ ꯃꯥꯏꯈꯪꯅꯗꯨꯅ ꯇꯥꯊꯣꯛ ꯇꯥꯁꯤꯟ ꯇꯧꯅꯗꯦ꯫ ꯀꯣꯚꯤꯗ-19 ꯂꯥꯏꯆꯠ ꯑꯁꯤ ꯂꯣꯀꯦꯜ ꯇ꯭ꯔꯥꯟꯁꯃꯤꯁꯟꯒꯤ ꯊꯥꯛ ꯌꯧꯔꯛꯇꯨꯅ ꯑꯔꯨꯕ ꯇꯥꯟꯐꯝ ꯑꯃ ꯂꯥꯛꯄꯁꯤꯗ ꯃꯤꯌꯥꯝꯗ ꯑꯦꯋꯥꯔꯅꯦꯁ ꯄꯤꯅꯅꯕ ꯀꯛꯆꯤꯡ ꯆꯤꯐ ꯃꯦꯗꯤꯀꯦꯜ ꯑꯣꯐꯤꯁꯇꯒꯤ ꯑꯦꯋꯥꯔꯅꯦꯁ ꯀꯦꯝꯄꯦꯟ ꯑꯃ ꯍꯧꯗꯣꯛꯂꯤ꯫ ꯑꯗꯨꯕꯨ CMO ꯃꯁꯥꯗꯤ staff nurse, paramedical staff, MTS recruitment ꯇꯧꯕꯒꯤ ꯄ꯭ꯔꯣꯁꯦꯁꯇ ꯍꯦꯟꯅ ꯊꯋꯥꯏ ꯂꯨꯞꯁꯤꯟꯗꯨꯅ ꯁꯦꯜꯐ ꯁ꯭ꯇꯥꯏꯜ ꯁꯣꯜ ꯑꯣꯊꯣꯔꯤꯇꯤ ꯑꯣꯏꯅ ꯆꯠꯊꯔꯕ꯭ꯔꯥ ꯍꯥꯏꯕꯒꯤ ꯆꯤꯡꯅꯕ ꯂꯩꯔꯦ꯫ ꯃꯔꯝ ꯑꯁꯤꯅ ꯗꯤꯔꯦꯛꯇꯔ ꯍꯦꯜꯊ ꯁꯔꯚꯤꯁꯦꯁ ꯃꯅꯤꯄꯨꯔꯅ ꯍꯤꯔꯝ ꯑꯁꯤꯒꯤ ꯃꯇꯥꯡꯗ ꯌꯦꯡꯁꯤꯟꯕꯤꯗꯨꯅ ꯑꯊꯨꯕ ꯃꯇꯝꯗ ꯊꯕꯛ ꯊꯧꯔꯝ ꯈꯔ ꯃꯤꯌꯥꯝꯒꯤꯗꯃꯛ ꯂꯧꯈꯠꯄꯤꯅꯕ ꯄꯨꯛꯅꯤꯡ ꯆꯤꯡꯁꯤꯟꯖꯔꯤ ꯍꯥꯏꯔꯤ꯫ ꯑꯥꯏꯗꯤꯌꯦꯜ ꯌꯨꯊ ꯑꯦꯁꯣꯁꯤꯌꯦꯁꯟ, IYA, ꯀꯛꯆꯤꯡ ꯋꯥꯏꯔꯤꯅ ꯊꯥ ꯑꯁꯤꯒꯤ 8ꯗꯒꯤ ꯀꯣꯚꯤꯗ-19ꯗꯒꯤ ꯉꯥꯛꯊꯣꯛꯅꯕ ꯂꯩꯀꯥꯏꯗ ꯖꯨꯋꯥꯔ ꯁꯥꯟꯅꯕ, ꯌꯨ ꯌꯣꯟꯕ, ꯃꯤ ꯄꯨꯟꯕ, ꯃꯔꯝ ꯂꯩꯇꯅ ꯆꯠꯊꯣꯛ ꯆꯠꯁꯤꯟ ꯇꯧꯕ, ꯃꯥꯁꯛ ꯎꯞꯇꯅ ꯂꯥꯛꯄꯁꯤꯡ ꯆꯠꯍꯟꯗꯕ, ꯃꯥꯁꯛ ꯌꯦꯟꯊꯣꯛꯄ, ꯂꯝꯕꯤꯗ ꯂꯥꯛꯄ ꯒꯥꯔꯤꯁꯤꯡ ꯁꯦꯅꯤꯇꯥꯏꯖ ꯇꯧꯕ, ꯁꯣꯁꯤꯌꯦꯜ ꯗꯤꯁꯇꯦꯟꯁꯤꯡ ꯂꯩꯍꯟꯕꯅꯆꯤꯡꯕꯒꯤ ꯄꯥꯎꯇꯥꯛ ꯂꯥꯎꯗ ꯁ꯭ꯄꯤꯀꯔ ꯁꯤꯖꯤꯟꯅꯗꯨꯅ ꯃꯤꯌꯥꯝꯗ ꯋꯥꯈꯜ ꯇꯥꯍꯟꯗꯨꯅ ꯂꯥꯛꯂꯤ꯫ ꯈꯣꯡꯊꯥꯡ ꯑꯁꯤꯒꯤ ꯃꯈꯥ ꯆꯪꯁꯤꯜꯂꯛꯄ ꯑꯣꯏꯅ ꯉꯁꯤꯁꯨ ꯂꯝꯕꯤꯗ ꯂꯥꯛꯄ ꯒꯥꯔꯤꯁꯤꯡ ꯁꯦꯅꯤꯇꯥꯏꯖ ꯇꯧꯈꯤ ꯍꯥꯏꯔꯤ꯫ ꯅꯥꯀꯜ ꯑꯃꯔꯣꯝꯗ, ꯑꯥꯏꯗꯤꯌꯦꯜ ꯌꯨꯊ ꯑꯦꯁꯣꯁꯤꯌꯦꯁꯟ, IYA, ꯀꯛꯆꯤꯡ ꯋꯥꯏꯔꯤꯅ ꯁꯤꯟꯗꯨꯅ ꯑꯊꯧꯕꯁꯤꯡꯒꯤ ꯅꯨꯃꯤꯠ ꯉꯔꯥꯡ ꯑꯥꯒꯁ 13ꯗ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯁꯤ ꯍꯥꯟꯅꯗꯤ ꯄꯥꯛ ꯆꯥꯎꯅ ꯄꯥꯡꯊꯣꯛꯂꯝꯕꯗꯨ ꯍꯟꯗꯛ ꯀꯣꯚꯤꯗ-19 ꯂꯥꯏꯆꯠ ꯁꯟꯗꯣꯔꯛꯄ ꯑꯃꯗꯤ ꯃꯁꯤꯒ ꯃꯔꯤ ꯂꯩꯅꯅ ꯑꯊꯤꯡꯕ ꯂꯩꯕꯅ ꯂꯩꯉꯥꯛꯅ ꯄꯤꯕ SOP ꯉꯥꯛꯇꯨꯅ ꯊꯧꯔꯝ ꯑꯁꯤ IYAꯒꯤ ꯃꯦꯝꯕꯔ ꯈꯔ ꯈꯛꯇ ꯁꯔꯨꯛ ꯌꯥꯗꯨꯅ ꯑꯊꯧꯕꯁꯤꯡꯒꯤ ꯃꯐꯝꯗ ꯍꯩꯀꯠ ꯂꯩꯀꯠ ꯇꯝꯂꯒ ꯏꯆꯝ ꯆꯝꯅ ꯄꯥꯡꯊꯣꯛꯈꯤꯕꯅꯤ꯫ ꯂꯩꯄꯥꯛ ꯑꯁꯤꯒꯤ ꯃꯤꯌꯥꯝꯅ ꯐꯤꯠ ꯏꯟꯗꯤꯌꯥ ꯐ꯭ꯔꯤꯗꯝ ꯔꯟꯕꯨ ꯌꯥꯝꯅ ꯆꯥꯎꯅ ꯁꯧꯒꯠꯅꯔꯛꯂꯤ꯫ Union Minister of Youth Affairs and Sports Kiran ꯔꯤꯖꯤꯖꯨꯅ run ꯑꯁꯤ ꯉꯁꯤ ꯂꯣꯟꯆ ꯇꯧꯈ꯭ꯔꯦ꯫ ꯂꯩꯄꯥꯛ ꯁꯤꯟꯕ ꯊꯨꯡꯅ ꯆꯦꯟꯒꯗꯧꯔꯤꯕ ꯂꯝꯖꯦꯜ ꯑꯁꯤꯅ ꯃꯤꯌꯥꯝꯕꯨ ꯍꯛꯆꯥꯡ ꯐꯅ ꯂꯩꯅꯅꯕꯒꯤ ꯄꯥꯟꯗꯝ ꯊꯝꯂꯤ꯫ ꯀꯣꯔꯣꯅꯥ ꯚꯥꯏꯔꯁ ꯂꯥꯏꯆꯠꯅ ꯃꯔꯝ ꯑꯣꯏꯗꯨꯅ ꯂꯝꯖꯦꯜ ꯑꯁꯤꯗ ꯌꯥꯎꯒꯗꯕꯁꯤꯡꯅ ꯑꯥꯒꯁ 15 ꯑꯃꯗꯤ ꯑꯣꯛꯇꯣꯕꯔ 2ꯗ ꯃꯈꯣꯏ ꯃꯁꯥ ꯃꯁꯥꯒꯤ ꯂꯩꯐꯝꯗ ꯆꯦꯟꯕ ꯌꯥꯒꯅꯤ꯫ Border Security Force, Indo-Tibetan Border Police, ITBP, ꯑꯃꯁꯨꯡ ꯁꯦꯟꯇ꯭ꯔꯦꯜ ꯔꯤꯖꯔꯚ ꯄꯨꯂꯤꯁ ꯐꯣꯔꯁ, CRPFꯅ ꯂꯝꯖꯦꯜ ꯑꯁꯤꯗ ꯁꯔꯨꯛ ꯌꯥꯒꯗꯧꯔꯤ꯫ ꯏꯟꯗꯤꯌꯟ ꯔꯦꯜꯋꯦꯁ, CBSE ꯑꯃꯁꯨꯡ ICSE ꯁ꯭ꯀꯨꯜꯁꯤꯡꯁꯨ ꯁꯔꯨꯛ ꯌꯥꯒꯅꯤ ꯍꯥꯏꯔꯤ꯫ ꯅꯦꯍꯔꯨ ꯌꯨꯕ ꯀꯦꯟꯗ꯭ꯔ ꯁꯪꯒꯊꯟ, NYKS, ꯑꯃꯁꯨꯡ ꯅꯦꯁꯅꯦꯜ ꯁꯔꯚꯤꯁꯦꯁ ꯁ꯭ꯀꯤꯝ, NSSꯀꯤ ꯚꯣꯂꯨꯟꯇꯤꯌꯔꯁ ꯑꯃꯗꯤ ꯁ꯭ꯄꯣꯔꯠꯁ ꯑꯣꯊꯣꯔꯤꯇꯤ ꯑꯣꯐ ꯏꯟꯗꯤꯌꯥꯒꯤ ꯇ꯭ꯔꯦꯅꯤ ꯄꯨꯟꯅ ꯂꯥꯈ 75ꯁꯨ ꯐꯤꯠ ꯏꯟꯗꯤꯌꯥ ꯐ꯭ꯔꯤꯗꯝ ꯔꯟꯗ ꯁꯔꯨꯛ ꯌꯥꯒꯗꯧꯔꯤ꯫ ꯔꯟ ꯑꯁꯤꯒꯤ ꯃꯇꯥꯡꯗ ꯃꯤꯅꯤꯁꯇꯔ ꯀꯤꯔꯦꯟ ꯔꯤꯖꯤꯖꯨꯅ ꯍꯥꯏꯈꯤꯕꯗ, ꯐꯤꯠ ꯏꯟꯗꯤꯌꯥ ꯐ꯭ꯔꯤꯗꯝ ꯔꯟꯗ ꯃꯤꯌꯥꯝꯅ ꯄꯥꯛꯇꯛꯅꯅ ꯌꯥꯎꯅꯤꯡꯕꯒꯤ ꯑꯄꯥꯝꯕ ꯎꯕꯁꯤꯗ ꯃꯍꯥꯛ ꯌꯥꯝꯅ ꯅꯨꯡꯉꯥꯏꯕ ꯄꯣꯛꯏ꯫ ꯐꯤꯠ ꯏꯟꯗꯤꯌꯥ ꯃꯨꯚꯃꯦꯟꯠ ꯑꯁꯤ ꯃꯤꯌꯥꯝꯒꯤ ꯏꯍꯧ ꯑꯃ ꯑꯣꯏꯔꯛꯄ ꯍꯥꯏꯕꯁꯤ ꯄ꯭ꯔꯥꯏꯝ ꯃꯤꯅꯤꯁꯇꯔꯒꯤ ꯃꯪꯂꯥꯟꯅꯤ꯫ ꯐ꯭ꯔꯤꯗꯝ ꯔꯟ ꯑꯁꯤꯕꯨ CRPF, BSF ꯑꯃꯗꯤ ITBPꯅ ꯂꯨꯆꯤꯡꯂꯕꯗꯤ ꯃꯁꯤ ꯌꯥꯝꯅ ꯆꯥꯎꯕ ꯑꯦꯛꯁꯔꯁꯥꯏꯖ ꯑꯃ ꯑꯣꯏꯒꯅꯤ꯫ ꯐ꯭ꯔꯤꯗꯝ ꯔꯟ ꯑꯁꯤ ꯁꯦꯂꯦꯕ꯭ꯔꯦꯁꯟ ꯑꯃꯁꯨꯡ ꯐꯦꯁꯇꯤꯚꯦꯜ ꯑꯃꯒ ꯃꯥꯟꯅꯒꯅꯤ꯫ CRPFꯀꯤ ꯗꯤꯔꯦꯛꯇꯔ ꯖꯦꯅꯔꯦꯜ ꯑꯥꯅꯟꯗ ꯄ꯭ꯔꯀꯥꯁ ꯃꯍꯦꯁ꯭ꯋꯔꯤꯅ ꯍꯥꯏꯈꯤꯕꯗ, CRPFꯀꯤ ꯖꯋꯥꯟꯁꯤꯡꯅ ꯏꯃꯨꯡ ꯃꯅꯨꯡꯒ ꯂꯣꯏꯅꯅ ꯂꯝꯖꯦꯜ ꯑꯁꯤꯗ ꯁꯔꯨꯛ ꯌꯥꯕꯗ ꯍꯔꯥꯎꯒꯅꯤ꯫ ꯐꯤꯠ ꯏꯟꯗꯤꯌꯥ ꯐ꯭ꯔꯤꯗꯝ ꯔꯟꯗ CRPF ꯖꯋꯥꯟꯁꯤꯡꯅ ꯌꯥꯝꯗ꯭ꯔꯕꯗ ꯀꯤꯂꯣꯃꯤꯇꯔ ꯀ꯭ꯔꯣꯔ 1ꯗꯤ ꯀꯣꯚꯔ ꯇꯧꯒꯅꯤ ꯍꯥꯏꯅ ꯑꯥꯁꯥ ꯇꯧꯔꯤ꯫ ꯍꯧꯈꯤꯕ ꯄꯨꯡ 24ꯗ ꯀꯣꯔꯣꯅꯥ ꯚꯥꯏꯔꯁꯀꯤ ꯀꯦꯁ 64,553 ꯂꯥꯛꯇꯨꯅ ꯏꯟꯗꯤꯌꯥꯒꯤ ꯑꯄꯨꯟꯕ ꯀꯦꯁ ꯃꯁꯤꯡ 24,61,190 ꯌꯧꯔꯦ꯫ ꯍꯧꯈꯤꯕ ꯅꯨꯃꯤꯠ 10ꯅꯤꯗꯒꯤ ꯅꯨꯡꯇꯤꯒꯤ ꯑꯣꯏꯅ ꯀꯦꯁ ꯃꯁꯤꯡ ꯈ꯭ꯋꯥꯏꯗꯒꯤ ꯌꯥꯝꯅ ꯂꯥꯛꯄ ꯃꯥꯂꯦꯝꯗ ꯏꯟꯗꯤꯌꯥꯅ ꯑꯣꯏꯔꯤ꯫ ꯀꯣꯚꯤꯗ-19ꯅ ꯅꯥꯕꯗꯒꯤ ꯐꯈꯤꯕꯒꯤ ꯃꯁꯤꯡꯅ 17,51,555ꯅꯤ꯫ ꯃꯁꯤ 100ꯗ ꯄꯥꯕꯗ 70.17ꯅꯤ꯫ ꯑꯗꯨꯒ ꯁꯤꯈꯤꯕꯅ 48,040 ꯌꯧꯈ꯭ꯔꯦ ꯍꯥꯏꯔꯤ꯫ Union home minister Amit Shah test ꯇꯧꯕꯗ ꯀꯣꯚꯤꯗ-19ꯒꯤ ꯅꯦꯒꯦꯇꯤꯚ ꯑꯣꯏꯔꯦ꯫ ꯃꯍꯥꯛ ꯗꯦꯜꯂꯤꯒꯤ ꯃꯅꯥꯛꯇ ꯂꯩꯕ ꯒꯨꯔꯒꯥꯎꯒꯤ ꯃꯦꯗꯥꯟꯇꯥ ꯍꯣꯁꯄꯤꯇꯥꯜꯗ ꯂꯩꯔꯛꯂꯤꯕꯅꯤ꯫ ꯃꯤꯅꯤꯁꯇꯔ ꯁꯥꯍꯅ ꯍꯥꯏꯈꯤꯕꯗ, ꯉꯁꯤ ꯀꯣꯔꯣꯅꯥ ꯚꯥꯏꯔꯁ ꯇꯦꯁ ꯇꯧꯕꯗ ꯅꯦꯒꯦꯇꯤꯚ ꯑꯣꯏꯔꯦ꯫ ꯏꯁꯣꯔꯕꯨ ꯊꯥꯒꯠꯂꯤ꯫ ꯃꯍꯥꯛꯄꯨ ꯐꯔꯛꯅꯕ ꯃꯉꯣꯟꯗ ꯋꯤꯁ ꯄꯤꯔꯛꯈꯤꯕ ꯈꯨꯗꯤꯡꯃꯛꯄꯨ ꯊꯃꯣꯏ ꯁꯦꯡꯅ ꯇꯧꯕꯤꯃꯜ ꯈꯪ ꯎꯠꯆꯔꯤ꯫ ꯗꯣꯛꯇꯔꯁꯤꯡꯅ ꯍꯥꯏꯕꯒꯤ ꯃꯇꯨꯡ ꯏꯟꯅ ꯅꯨꯃꯤꯠ ꯈꯔꯅꯤꯗꯤ ꯌꯨꯝꯗ ꯑꯥꯏꯁꯣꯂꯦꯁꯟ ꯇꯧꯗꯨꯅ ꯂꯩꯈꯤꯒꯅꯤ꯫ ꯃꯦꯗꯥꯟꯇꯥ ꯍꯣꯁꯄꯤꯇꯥꯜꯒꯤ ꯗꯣꯛꯇꯔ ꯑꯃꯗꯤ ꯄꯦꯔꯥꯃꯦꯗꯤꯀꯦꯜ ꯁ꯭ꯇꯥꯐ ꯄꯨꯝꯅꯃꯛꯄꯨ ꯊꯥꯒꯠꯄ ꯐꯣꯡꯗꯣꯛꯆꯔꯤ ꯍꯥꯏꯈꯤ꯫ ꯀꯣꯚꯤꯗ-19ꯒꯤ ꯇꯦꯁ ꯇꯧꯕꯗ ꯄꯣꯖꯤꯇꯤꯚ ꯑꯣꯏꯗ꯭ꯔꯤꯉꯩꯒꯤ ꯆꯌꯣꯜ 2ꯒꯤ ꯃꯃꯥꯡꯗ home minister Amit Shah cabinet meeting ꯑꯃꯗ ꯁꯔꯨꯛ ꯌꯥꯈꯤ꯫ ꯃꯤꯇꯤꯡ ꯑꯗꯨꯗ ꯄ꯭ꯔꯥꯏꯝ ꯃꯤꯅꯤꯁꯇꯔ ꯃꯣꯗꯤ, ꯗꯤꯐꯦꯟꯁ ꯃꯤꯅꯤꯁꯇꯔ ꯔꯥꯖꯅꯥꯊ ꯁꯤꯡꯍ ꯑꯃꯗꯤ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯅꯆꯤꯡꯕ ꯇꯣꯞ ꯃꯤꯅꯤꯁꯇꯔ ꯀꯌꯥ ꯁꯔꯨꯛ ꯌꯥꯈꯤ꯫ ꯁꯣꯁꯤꯌꯦꯜ ꯗꯤꯁꯇꯦꯟꯁꯤꯡ ꯉꯥꯛꯅ ꯄꯥꯡꯊꯣꯛꯈꯤꯕ ꯌꯨꯅꯤꯌꯟ ꯀꯦꯕꯤꯅꯦꯠ ꯃꯤꯇꯤꯡ ꯑꯗꯨꯗ national education policy, NEP, approve ꯇꯧꯈꯤꯕꯅꯤ꯫ ꯍꯣꯝ ꯃꯤꯅꯤꯁꯇꯔ ꯑꯃꯤꯠ ꯁꯥꯍꯒ ꯀꯟꯇꯦꯛ ꯇꯧꯅꯈꯤꯕ ꯄꯨꯝꯅꯃꯛꯄꯨ ꯁꯦꯜꯐ ꯑꯥꯏꯁꯣꯂꯦꯠ ꯇꯧꯅꯅꯕ ꯍꯥꯟꯅꯅ ꯈꯪꯍꯟꯈꯤꯕ ꯂꯩꯈ꯭ꯔꯦ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ 74ꯁꯨꯕ ꯃꯅꯤꯄꯨꯔ ꯏꯟꯗꯤꯄꯦꯟꯗꯦꯟꯁ ꯗꯦ ꯊꯧꯔꯝ ꯄꯥꯡꯊꯣꯛꯅꯈ꯭ꯔꯦ꯫ ꯑꯣꯜ ꯃꯅꯤꯄꯨꯔ ꯄ꯭ꯔꯦꯁ ꯑꯦꯁꯣꯁꯤꯌꯦꯁꯟ, ꯑꯝꯄꯥꯅ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯗ ꯃꯥꯁꯛ ꯑꯃꯗꯤ ꯁꯦꯅꯤꯇꯥꯏꯖꯔ ꯃꯇꯦꯡ ꯄꯤꯈ꯭ꯔꯦ꯫ ꯂꯣꯏꯅꯅ Youth Affairs and Sports Minister Kiren ꯔꯤꯖꯤꯖꯨꯅ Fit India Freedom Run launch ꯇꯧꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫